ꯈꯔꯅꯤ ꯃꯥꯡꯗ ꯅꯦꯇꯥꯟꯌꯥꯍꯨꯅ ꯏꯔꯥꯟꯒꯤ ꯃꯔꯝꯗ ꯍꯥꯏꯈꯤ, "ꯏꯔꯥꯟꯅ ꯑꯩꯈꯣꯏꯒꯤ ꯀꯟꯇ꯭ꯔꯤꯕꯨ ꯑꯃꯗꯤ ꯑꯩꯈꯣꯏꯒꯤ ꯃꯤꯁꯤꯡꯕꯨ ꯗꯦꯁꯇ꯭ꯔꯣꯏ ꯇꯧꯕ ꯄꯥꯝꯃꯤ, ꯑꯗꯨꯅ ꯃꯈꯣꯏꯅ ꯑꯩꯈꯣꯏꯗ ꯁ꯭ꯇ꯭ꯔꯥꯏꯛ ꯇꯧꯔꯗꯤ ꯑꯩꯈꯣꯏꯅꯁꯨ ꯃꯈꯣꯏꯗ ꯁ꯭ꯇ꯭ꯔꯥꯏꯛ ꯇꯧꯒꯅꯤ"꯫ ꯑꯗꯨꯒ 26 ꯑꯣꯛꯇꯣꯕꯔ 2024ꯗ ꯏꯖꯔꯥꯌꯦꯜꯅ ꯑꯣꯐꯤꯁꯤꯌꯦꯂꯤ ꯏꯔꯥꯟꯒ ꯋꯥꯔ ꯗꯤꯀ꯭ꯂꯦꯌꯔ ꯇꯧꯈꯤ꯫ ꯑꯗꯨꯅ ꯏꯖꯔꯥꯌꯦꯜꯅ ꯍꯧꯖꯤꯛ ꯍꯤꯖꯕꯨꯜꯂꯥ, ꯍꯃꯥꯁꯀ ꯇꯧꯅꯕꯁꯤ ꯅꯠꯇꯅ ꯃꯅꯨꯡ ꯃꯅꯨꯡꯗ ꯏꯔꯥꯟꯒꯁꯨ ꯃꯈꯣꯏꯒꯤ ꯋꯥꯔꯒꯤꯗꯃꯛꯇ ꯔꯦꯗꯤꯅꯤ꯫ ꯃꯁꯤ ꯏꯔꯥꯟꯁꯨ ꯈꯪꯉꯤ, ꯑꯗꯨꯒ ꯃꯈꯣꯏꯁꯨ ꯄ꯭ꯔꯤꯄꯦꯔꯦꯁꯟꯅꯤ, ꯀꯝꯄ꯭ꯂꯤꯠ ꯄ꯭ꯔꯤꯄꯦꯔꯦꯁꯟꯅꯤ꯫ ꯏꯔꯥꯟ ꯏꯖꯔꯥꯌꯦꯜ ꯇꯧꯅꯔꯗꯤ ꯀꯅꯥꯅ ꯉꯝꯒꯅꯤ? ꯁꯨꯝꯗꯤ ꯈꯜꯂꯤ, ꯑꯃꯦꯔꯤꯀꯥꯅ ꯏꯖꯔꯥꯌꯦꯜꯒ ꯃꯥꯟꯅꯕꯅꯤꯅ, ꯄꯨꯟꯅ ꯆꯠꯃꯤꯟꯅꯕꯅꯤꯅ, ꯇꯣꯡꯕꯅꯤꯅ ꯏꯖꯔꯥꯌꯦꯜꯅ ꯉꯝꯒꯅꯤ ꯍꯥꯏꯗꯨꯅ, ꯑꯗꯨꯕꯨ ꯍꯦꯛꯇ ꯍꯥꯏꯕ ꯌꯥꯗ꯭ꯔꯤ꯫ ꯁ꯭ꯇꯗꯤꯁꯤꯡꯅ ꯍꯥꯏ, ꯏꯔꯥꯟꯒꯤ ꯏꯀꯣꯅꯣꯃꯤ ꯑꯁꯦ ꯑꯣꯟꯂꯤ 430 ꯕꯤꯂꯤꯌꯟ ꯗꯣꯂꯔꯇꯅꯤ꯫ ꯃꯁꯤ ꯏꯖꯔꯥꯌꯦꯜꯗꯒꯤ ꯍꯦꯟꯅ ꯍꯟꯊꯩ꯫ ꯏꯖꯔꯥꯌꯦꯜꯒꯤ ꯇꯣꯇꯦꯜ 520 ꯕꯤꯂꯤꯌꯟ ꯗꯣꯂꯔꯅꯤ꯫ ꯑꯃꯦꯔꯤꯀꯥꯅ, ꯏꯚꯦꯟ ꯁꯧꯗꯤꯅ ꯏꯔꯥꯟꯗꯒꯤ ꯄꯩꯁꯥ ꯄꯥꯏꯕ ꯌꯥꯝꯅ ꯍꯦꯜꯂꯤ꯫ ꯑꯗꯨ ꯑꯣꯏꯔꯕꯁꯨ ꯏꯊꯥ ꯊꯥꯖꯗꯅ ꯏꯔꯥꯟꯕꯨ ꯑꯃꯦꯔꯤꯀꯥꯅ ꯀꯤ ꯍꯥꯏꯔꯤ꯫ ꯃꯁꯤ ꯀꯔꯤꯒꯤꯅꯣ ꯍꯥꯏꯕꯗ, ꯖꯤꯑꯣꯄꯣꯂꯤꯇꯤꯛꯁꯇ ꯏꯔꯥꯟ ꯑꯁꯦ ꯒꯦꯡꯁꯇꯔꯅꯤ ꯑꯃꯁꯨꯡ ꯃꯤꯗꯜ ꯏꯁꯀꯤ ꯋꯥꯔ ꯈꯨꯗꯤꯡꯗ ꯃꯈꯣꯏꯒꯤ ꯈꯨꯠ ꯌꯥꯎꯏ꯫ ꯃꯤꯗꯜ ꯏꯁꯇ ꯂꯩꯕ ꯃꯤꯂꯤꯁꯤꯌꯥꯁꯤꯡꯗ ꯃꯈꯣꯏꯅ ꯐꯟꯗꯤꯡ ꯇꯧꯏ, ꯈꯨꯠꯁꯨ ꯈꯨꯠꯂꯥꯏ ꯌꯦꯜꯂꯤ꯫ ꯃꯁꯤꯇ ꯅꯠꯇꯅ ꯃꯈꯣꯏꯒꯤ ꯗ꯭ꯔꯣꯟ ꯑꯃꯗꯤ ꯃꯤꯖꯥꯏꯜ USA, ꯌꯨꯔꯣꯞꯀꯤ ꯋꯥ ꯇꯥꯗꯅ ꯌꯨꯀ꯭ꯔꯦꯟ ꯋꯥꯔꯒꯤꯗꯃꯛ ꯔꯁꯤꯌꯥꯗ ꯌꯣꯟꯈ꯭ꯔꯦ, ꯇꯠꯇꯅ ꯌꯣꯜꯂꯤ꯫ USꯄꯨ ꯀꯤꯗꯅ ꯅ꯭ꯌꯨꯀ꯭ꯂꯤꯌꯔ ꯋꯤꯄꯟ ꯁꯥꯕꯒꯤ ꯂꯥꯛꯅꯔꯤ, ꯁꯥꯈ꯭ꯔꯕ꯭ꯔꯥ ꯈꯪꯗꯦ ꯃꯅꯨꯡꯗ꯫ ꯑꯗꯨꯒ ꯍꯧꯖꯤꯛ 10 ꯌꯔꯁꯁꯤꯗ ꯏꯔꯥꯟꯅ ꯒ꯭ꯂꯣꯕꯦꯜ ꯑꯣꯏꯜꯒꯤ ꯅꯦꯠꯋꯥꯔꯛ ꯑꯁꯤꯗ ꯗꯤꯁꯇꯔꯕ ꯇꯧꯔꯤꯁꯤ ꯌꯥꯝꯂꯛꯂꯦ꯫ ꯏꯔꯥꯟ ꯇꯨꯃꯤꯟꯅ ꯂꯩꯇꯦ꯫ ꯃꯁꯤꯒꯤꯗꯃꯛ ꯁꯤꯈꯥ ꯄꯤꯕꯒꯤꯗꯃꯛ ꯒ꯭ꯂꯣꯕꯦꯜ ꯇ꯭ꯔꯦꯗꯇꯒꯤ ꯏꯔꯥꯟꯕꯨ ꯊꯤꯡꯈꯤ꯫ USAꯅ ꯁꯦꯡꯁꯟꯁ ꯀꯌꯥ ꯇꯧꯈꯤ꯫ 12 billion dollar foreign reserve money ꯏꯔꯥꯟꯒꯤ ꯐ꯭ꯔꯤꯖ ꯇꯧꯈ꯭ꯔꯦ꯫ ꯄ꯭ꯔꯤꯊꯤꯕꯤꯒꯤ ꯀꯟꯇ꯭ꯔꯤ ꯀꯌꯥꯕꯨ ꯏꯔꯥꯟꯗꯒꯤ ꯑꯣꯏꯜ ꯂꯧꯗꯅꯕ ꯊꯤꯡꯈ꯭ꯔꯦ꯫ ꯃꯁꯤꯅ ꯂꯣꯏꯗ꯭ꯔꯤ, ꯑꯃꯦꯔꯤꯀꯥꯅ ꯁꯤꯜꯂꯒ ꯏꯔꯥꯛꯇ ꯇꯧꯍꯜꯂꯒ ꯑꯦꯇꯦꯛ ꯇꯧꯅꯕꯁꯨ ꯂꯥꯛꯅꯈ꯭ꯔꯦ, ꯇꯧꯁꯨ ꯇꯧꯍꯟꯈ꯭ꯔꯦ꯫ ꯑꯗꯨ ꯑꯣꯏꯔꯕꯁꯨ ꯉꯁꯤ ꯐꯥꯎꯕꯗ ꯏꯔꯥꯟꯕꯨ ꯀꯅꯥꯅꯁꯨ ꯀꯟꯀ꯭ꯌꯔ ꯇꯧꯕ ꯉꯝꯗꯦ꯫ ꯃꯁꯤ ꯀꯔꯤꯒꯤꯅꯣ? ꯃꯁꯤꯒꯤ ꯔꯤꯄ꯭ꯂꯥꯏ, ꯖꯤꯑꯣꯄꯣꯂꯤꯇꯤꯛꯁꯇ ꯔꯁꯤꯌꯥ, ꯆꯥꯏꯅꯥꯒꯨꯝꯅ ꯏꯔꯥꯟꯒꯤ ꯈꯨꯠ ꯌꯥꯎꯏ, ꯃꯈꯣꯏꯁꯨ ꯆꯥꯎꯅ ꯔꯣꯜ ꯂꯧꯔꯤ꯫ ꯑꯗꯨꯅꯅꯤ꯫ ꯁꯣ, ꯃꯁꯤ ꯄꯨꯝꯅꯃꯛ ꯑꯁꯤꯒꯤ ꯏꯔꯥꯟꯒꯤ ꯄꯥꯁ ꯍꯤꯁꯇ꯭ꯔꯤ ꯈꯔ ꯂꯩꯔꯤ, ꯃꯁꯤꯁꯨ ꯈꯪꯅꯤꯡꯕꯁꯤꯡꯅ ꯈꯪꯕ ꯌꯥꯏ꯫ 1979ꯗ ꯏꯔꯥꯟꯗ ꯆꯥꯎꯔꯕ ꯁꯤꯚꯤꯜ ꯑꯟꯔꯦꯁ ꯑꯣꯏꯈꯤ, ꯁꯤꯚꯤꯜ ꯋꯥꯔ ꯑꯣꯏꯈꯤ꯫ 13 ꯃꯟꯊ ꯄ꯭ꯔꯣꯇꯦꯁꯀꯤ ꯊꯕꯛ ꯑꯃ ꯆꯠꯈꯤ, ꯂꯥꯟ ꯑꯣꯏꯈꯤ ꯃꯈꯣꯏꯒꯤ ꯀꯟꯇ꯭ꯔꯤ ꯃꯅꯨꯡꯗ꯫ ꯑꯗꯨꯗꯒꯤ ꯃꯈꯣꯏꯒꯤ ꯁꯥꯍ ꯀꯧꯕ ꯅꯤꯡꯊꯧ ꯑꯁꯦ ꯊꯣꯝꯊꯔꯒ, ꯃꯥꯕꯨ ꯁꯤꯠꯇꯒꯤ ꯂꯧꯊꯔꯒ ꯑꯌꯥꯇꯣꯂꯥ ꯈꯣꯃꯩꯅꯤ ꯑꯁꯦ ꯃꯈꯣꯏ ꯔꯤꯂꯤꯖꯤꯌꯁ ꯂꯤꯗꯔ ꯑꯣꯏꯈꯤ꯫ ꯑꯌꯥꯇꯣꯂꯥ ꯈꯣꯃꯩꯅꯤ ꯂꯥꯛꯄꯗꯒꯤꯅꯤ ꯑꯃꯦꯔꯤꯀꯥꯅ ꯃꯈꯣꯏꯕꯨ ꯌꯥꯈꯤꯗꯕꯁꯦ ꯑꯃꯗꯤ ꯏꯁꯔꯥꯌꯦꯜꯒꯁꯨ ꯌꯦꯛꯅꯕ ꯑꯣꯏꯔꯕ ꯇꯥꯕꯅꯤ꯫ ꯑꯃꯦꯔꯤꯀꯥꯒ ꯊꯤꯅꯔꯗꯤ ꯃꯈꯣꯏꯒꯁꯨ ꯊꯤꯅꯔꯦ꯫ ꯃꯁꯤꯒꯤ ꯃꯔꯝ ꯑꯃꯅ ꯁꯥꯍ ꯀꯤꯡ ꯑꯁꯤꯒ ꯑꯃꯦꯔꯤꯀꯥꯒ ꯌꯥꯝ ꯌꯥꯅꯔꯝꯃꯤ, ꯇꯥꯏ-ꯑꯞ ꯂꯩꯔꯝꯃꯤ, ꯕꯤꯖꯤꯅꯦꯁ ꯇ꯭ꯔꯦꯗ ꯂꯣꯏꯅ ꯐꯔꯝꯃꯤ꯫ ꯃꯥꯒꯤ ꯃꯇꯝꯗ USAꯒ ꯃꯈꯣꯏꯒ ꯃꯔꯨꯞꯅꯤ, ꯃꯇꯦꯡ ꯄꯥꯡꯂꯝꯃꯤ USꯅ ꯏꯔꯥꯟꯗ ꯋꯦ ꯈꯨꯗꯤꯡꯗ꯫ ꯑꯗꯨꯕꯨ ꯃꯁꯤꯒꯤ 13 ꯃꯟꯊꯁ ꯄ꯭ꯔꯣꯇꯦꯁ ꯑꯃꯗꯤ ꯁꯥꯍ ꯀꯤꯡꯒꯤ ꯄ꯭ꯔꯣꯇꯦꯁ ꯑꯁꯤꯗꯒꯤ ꯃꯥꯒꯤ ꯁꯤꯠꯇꯒꯤ ꯂꯧꯊꯈꯤꯕ ꯑꯁꯦ ꯃꯁꯤꯇꯅ ꯂꯣꯏꯗꯦ꯫ ꯏꯔꯥꯟꯒꯤ ꯃꯈꯣꯏ ꯄ꯭ꯔꯣꯇꯦꯁꯇꯔꯁꯤꯡꯅ 52 ꯑꯃꯦꯔꯤꯀꯟ ꯁ꯭ꯇꯨꯗꯦꯟꯠꯕꯨ ꯍꯣꯁꯇꯦꯖ ꯁꯦꯝꯈꯤ꯫ ꯃꯈꯣꯏ ꯂꯣꯏꯅ ꯏꯔꯥꯟꯗ ꯂꯥꯏꯔꯤꯛ ꯇꯝꯕ ꯉꯥꯛꯇꯅꯤ꯫ ꯑꯃꯦꯔꯤꯀꯥꯗꯤ ꯃꯈꯣꯏꯒꯤ ꯃꯤ ꯑꯃꯗ ꯁꯣꯛꯄꯗ ꯑꯦꯛꯁꯟ ꯂꯧꯏ꯫ ꯑꯗꯨꯅ ꯏꯔꯥꯟꯗ ꯊꯥꯎꯖꯟꯁ ꯑꯣꯐ ꯁꯦꯡꯁꯟ ꯄꯤꯈꯤ, ꯐꯣꯔꯦꯟ ꯃꯅꯤ ꯕꯤꯂꯤꯌꯟ 12 ꯐ꯭ꯔꯤꯖ ꯇꯧꯈꯤ USAꯗ ꯂꯩꯕꯗꯣ꯫ ꯀꯦꯁ ꯄꯩꯁꯥꯔꯥ ꯅꯠꯇ꯭ꯔꯒ ꯁꯅꯥꯔꯥ ꯁꯤꯜꯚꯔꯔꯥ ꯂꯣꯏꯅ ꯑꯦꯅꯤꯊꯤꯡ ꯄ꯭ꯔꯣꯄꯔꯇꯤꯁꯨ ꯃꯁꯤꯗꯒꯤ ꯍꯧꯈ꯭ꯔꯕꯅꯤ꯫ ꯏꯔꯥꯟ ꯚꯔꯁꯦꯁ ꯑꯃꯦꯔꯤꯀꯥꯒꯤ ꯌꯦꯡꯊꯤꯅꯕꯁꯦ ꯃꯁꯤꯅ ꯂꯣꯏꯗ꯭ꯔꯤ꯫ ꯏꯔꯥꯟꯗꯒꯤ ꯑꯣꯏꯜ ꯂꯧꯕ ꯇꯣꯛꯈꯤ, USAꯅ ꯌꯥꯝ ꯁꯥꯊꯤꯅ ꯂꯧꯔꯝꯃꯤ, ꯄꯩꯁꯥ ꯌꯥꯝꯅ ꯂꯧꯔꯝꯈ꯭ꯔ ꯄꯣꯠꯅꯤ꯫ ꯃꯁꯤꯅ ꯂꯣꯏꯗꯦ, ꯀꯝꯄꯅꯤꯁꯤꯡ, USꯀꯤ ꯀꯝꯄꯅꯤꯁꯤꯡ ꯏꯔꯥꯟꯗꯒꯤ ꯄꯨꯊꯣꯛꯄ ꯇꯣꯛꯈꯤ꯫ ꯁꯥꯊꯤꯅ ꯌꯥꯝꯈ꯭ꯔꯕ ꯏꯀꯣꯅꯣꯃꯤꯛ ꯁꯦꯡꯁꯟꯅꯤ ꯏꯔꯥꯟꯗ ꯄꯤꯈ꯭ꯔꯤꯕꯁꯦ꯫ ꯏꯔꯥꯟꯁꯦ ꯍꯦꯛꯇ ꯃꯈ꯭ꯋꯥꯡꯁꯦ ꯀꯣꯟꯗꯨꯅ ꯈꯥꯡꯕꯅꯤ꯫ ꯑꯗꯨꯗꯒꯤꯁꯨ ꯃꯈꯣꯏ ꯑꯁꯦ ꯇꯞꯅ ꯇꯞꯅ ꯍꯧꯒꯠꯂꯛꯂꯤꯅꯤ꯫ ꯑꯗꯨꯗꯁꯨ ꯁꯤꯗ꯭ꯔꯤꯕꯅꯤ ꯏꯔꯥꯟ꯫ ꯚꯦꯅꯤꯖꯨꯋꯦꯂꯥꯗꯁꯨ ꯃꯇꯧ ꯑꯁꯨꯝꯅ ꯁꯦꯡꯁꯟ ꯄꯤꯈꯤ USAꯅ꯫ ꯑꯗꯨꯅ ꯚꯦꯅꯤꯖꯨꯋꯦꯂꯥ ꯁꯥꯊꯤꯅ ꯋꯥꯈꯤ, ꯃꯈꯣꯏ ꯏꯀꯣꯅꯣꯃꯤꯛ ꯍꯧꯖꯤꯛꯁꯨ ꯐꯖꯅ ꯍꯧꯒꯠꯇ꯭ꯔꯤ꯫ ꯏꯔꯥꯟ ꯑꯁꯨꯛ ꯌꯥꯝꯕ ꯁꯦꯡꯁꯟ ꯑꯁꯤꯒꯤ ꯃꯇꯨꯡꯗꯁꯨ ꯅ꯭ꯌꯨꯀ꯭ꯂꯤꯌꯔ ꯕꯣꯝ ꯐꯥꯎꯗ ꯃꯈꯣꯏ ꯁꯥꯗꯨꯅ ꯇꯧꯅꯤ ꯍꯥꯏꯗꯨꯅ ꯅ꯭ꯌꯨꯀ꯭ꯂꯤꯌꯔ ꯄ꯭ꯔꯣꯖꯦꯛ ꯀꯌꯥ ꯃꯈꯣꯏꯅ ꯇꯧꯔꯤꯁꯤꯅꯤ꯫ ꯏꯔꯥꯟꯕꯨ ꯌꯩꯊꯒꯦ, ꯀꯣꯟꯀꯔ ꯇꯧꯒꯦ ꯍꯥꯏꯕ ꯍꯦꯛꯇ ꯉꯝꯗꯦ꯫ ꯃꯁꯤꯒꯤ ꯃꯔꯝ ꯈꯔꯁꯨ ꯂꯩ꯫ ꯃꯈꯣꯏꯒꯤ ꯖꯤꯑꯣꯒ꯭ꯔꯥꯐꯤꯀꯦꯜ ꯑꯦꯔꯤꯌꯥꯁꯦ, ꯃꯁꯤꯅ ꯃꯈꯣꯏꯗ ꯌꯥꯝ ꯁꯄꯣꯔꯠ ꯇꯧꯏ꯫ ꯏꯔꯥꯟꯒꯤ ꯑꯀꯣꯏꯕꯗ ꯁꯃꯨꯗ꯭ꯔ ꯂꯩ, ꯄꯥꯛꯈ꯭ꯔ ꯆꯥꯎꯈ꯭ꯔꯕ ꯁꯃꯨꯗ꯭ꯔ, ꯗꯦꯖꯔꯠꯁ, ꯗꯦꯟꯖꯔꯁ ꯗꯦꯖꯔꯠꯁ ꯑꯃꯗꯤ ꯃꯥꯎꯟꯇꯦꯟ ꯀꯌꯥ, ꯋꯥꯡꯈ꯭ꯔ ꯋꯥꯡꯈ꯭ꯔꯕ ꯆꯤꯡ ꯀꯌꯥ ꯂꯩ꯫ ꯃꯁꯤ ꯂꯥꯟꯗꯨꯅ ꯍꯦꯛꯇ ꯌꯦꯛꯅꯕꯅ ꯏꯔꯥꯟꯗ ꯆꯪꯂꯛꯂꯒ ꯂꯥꯟꯗꯥꯕ ꯑꯃꯗꯤ ꯀꯟꯀ꯭ꯌꯔ ꯇꯧꯕꯁꯦ ꯑꯔꯥꯏꯕ ꯊꯕꯛ ꯅꯠꯇꯦ ꯁꯤꯅꯤ꯫ ꯁꯗꯥꯝ ꯍꯨꯁꯦꯟꯒꯤ ꯃꯇꯝꯗ ꯏꯔꯥꯟ ꯑꯁꯤꯒ ꯌꯥꯝ ꯀꯨꯏꯅ ꯋꯥꯔ ꯇꯧꯅꯈꯤ ꯑꯃꯁꯨꯡ ꯏꯔꯥꯟꯗ ꯏꯟꯚꯦꯗ ꯇꯧꯒꯦ ꯈꯟꯈꯤ, ꯑꯗꯨꯕꯨ ꯃꯗꯨꯁꯨ ꯉꯝꯈꯤꯗꯦ꯫ ꯃꯍꯥꯛꯀꯤ ꯋꯦꯄꯟꯁꯤꯡꯗꯤ ꯄꯨꯈꯤ, ꯑꯗꯨꯕꯨ ꯏꯔꯥꯟꯅ ꯍꯦꯛꯇ ꯃꯊꯛꯇꯒꯤ ꯊꯣꯝꯊꯔꯛꯄ ꯑꯗꯨꯅ ꯃꯈꯣꯏ ꯀꯔꯤꯝ ꯇꯧ ꯉꯝꯈꯤꯗꯦ꯫ ꯏꯔꯥꯛꯅ ꯏꯔꯥꯟꯒ ꯌꯥꯝꯅ ꯁꯥꯡꯅ ꯋꯥꯔ ꯇꯧꯅꯈꯤ, ꯑꯗꯨꯕꯨ ꯏꯔꯥꯟꯅ ꯀꯩꯁꯨ ꯇꯧ ꯉꯝꯈꯤꯗꯦ꯫ ꯑꯅꯤꯁꯨꯕ ꯑꯦꯗꯚꯥꯟꯇꯦꯖ ꯑꯃꯅ ꯏꯔꯥꯟꯒꯤ ꯀꯩꯅꯣ ꯍꯥꯏꯕꯗ, ꯏꯔꯥꯟꯒꯤ ꯁꯥꯎꯠꯇ ꯂꯩꯕ ꯁꯃꯨꯗ꯭ꯔꯒꯤ ꯂꯝꯕꯤ ꯑꯅꯤ, ꯃꯁꯤꯅꯤ ꯃꯦꯟ ꯑꯣꯏꯔꯤꯁꯦ ꯄ꯭ꯔꯤꯊꯤꯕꯤꯒꯤ ꯏꯀꯣꯅꯣꯃꯤꯒꯤ ꯑꯣꯏꯅ꯫ ꯄꯥꯔꯁꯤꯌꯟ ꯒꯜꯐꯇ ꯑꯃ ꯂꯩ, ꯑꯗꯨꯒ ꯒꯜꯐ ꯑꯣꯐ ꯑꯣꯃꯥꯟ ꯍꯥꯏꯁꯤꯗ ꯑꯃ ꯂꯩ꯫ ꯃꯁꯤꯒꯤ ꯔꯨꯠ ꯑꯅꯤ ꯑꯁꯦ ꯁꯝꯂꯒ ꯏꯟꯗꯤꯌꯥꯒꯤ ꯑꯣꯏꯜꯕꯨ ꯑꯣꯏꯒꯦꯔꯥ, ꯅꯠꯇ꯭ꯔꯒ ꯆꯥꯏꯅꯥꯒꯤ ꯑꯣꯏꯜꯕꯨ ꯑꯣꯏꯒꯦꯔꯥ, ꯅꯠꯇ꯭ꯔꯒ ꯃꯤꯗꯜ ꯏꯁꯀꯤ ꯑꯣꯏꯜ ꯄꯨꯝꯅꯃꯛꯁꯦ ꯑꯦꯛꯁꯄꯣꯔꯠ ꯇꯧꯔꯤꯁꯦ, ꯃꯤꯗꯜ ꯏꯁ ꯑꯣꯏꯜ ꯅꯠꯇ꯭ꯔꯒ ꯀꯃꯥꯏꯅ ꯇꯧꯅꯤ? ꯃꯁꯤ ꯂꯣꯏꯅ ꯍꯥꯏꯔꯤꯕ ꯂꯝꯕꯤ ꯑꯅꯤꯁꯤꯗꯒꯤ ꯑꯣꯏꯔꯒ ꯆꯠꯊꯣꯛ ꯆꯠꯁꯤꯟ ꯃꯊꯧ ꯇꯥꯏꯁꯦ꯫ ꯃꯁꯤꯅ ꯏꯔꯥꯟꯅ ꯊꯠꯄ ꯉꯝꯃꯤ, ꯃꯈꯣꯏꯒꯤ ꯃꯅꯥꯛꯇꯅꯤ ꯂꯩꯔꯤꯁꯦ꯫ ꯃꯁꯤ ꯊꯠꯈ꯭ꯔꯕꯗꯤ ꯄ꯭ꯔꯤꯊꯤꯕꯤꯗ ꯑꯣꯏꯜ ꯀ꯭ꯔꯥꯏꯁꯤꯁ ꯑꯣꯏꯒꯅꯤ꯫ ꯁꯦꯀꯦꯟ ꯑꯃꯗ ꯃꯤꯅꯤꯠ ꯈꯔꯗ ꯑꯣꯏꯜꯁꯤ ꯇꯥꯡꯈꯤꯅꯤ ꯍꯥꯏꯔꯤ꯫ ꯄꯨꯝꯅꯃꯛ ꯑꯁꯦ ꯎꯔꯒꯅꯤ ꯏꯁꯔꯥꯌꯦꯜꯅ, ꯑꯃꯦꯔꯤꯀꯥꯅ ꯏꯔꯥꯟꯗ ꯍꯦꯛꯇ ꯇꯧꯔꯨꯕ ꯌꯥꯗ꯭ꯔꯤꯁꯦ꯫ ꯇꯧꯔꯨꯔꯦ, ꯒ꯭ꯂꯣꯕꯦꯜ ꯀ꯭ꯔꯥꯏꯁꯤꯁ ꯂꯥꯛꯈ꯭ꯔꯅꯤ, ꯏꯟꯐ꯭ꯂꯦꯁꯟ ꯑꯣꯏꯈ꯭ꯔꯅꯤ, ꯄꯣꯠ ꯄꯨꯝꯅꯃꯛ ꯇꯥꯡꯗꯣꯔꯤ, ꯑꯣꯏꯜ ꯇꯥꯡꯈ꯭ꯔꯦ, ꯄꯣꯠ ꯄꯨꯝꯅꯃꯛ ꯇꯥꯡꯈ꯭ꯔꯦ, ꯏꯚꯦꯟ USA ꯌꯧꯅ, ꯌꯨꯔꯣꯞ ꯌꯧꯅ ꯄꯣꯠ ꯆꯩꯁꯤ ꯇꯥꯡꯗꯣꯔꯤꯕ꯫ ꯑꯗꯨꯅ ꯏꯔꯥꯟꯗ ꯑꯦꯇꯦꯛ ꯇꯧꯕ ꯇꯥꯔꯒꯗꯤ ꯑꯅꯤꯔꯛ ꯍꯟꯅ ꯈꯟꯊꯕ ꯃꯊꯧ ꯇꯥꯏ ꯁꯤꯅꯤ꯫ ꯏꯔꯥꯟꯇ ꯂꯣꯏꯔꯒ ꯂꯣꯏꯗꯦ, ꯃꯌꯥꯝ ꯄꯨꯝꯅꯃꯛ ꯑꯁꯤꯁꯨ ꯍꯤꯡꯗꯕ ꯌꯥꯗꯦꯗꯅ꯫ ꯃꯔꯝꯗꯤ ꯏꯔꯥꯟꯅ ꯃꯈꯣꯏꯗ ꯑꯦꯇꯦꯛ ꯇꯧꯔꯗꯤ ꯍꯥꯏꯔꯤꯕ ꯄꯣꯠꯁꯤꯡ ꯑꯁꯤ ꯇꯥꯏꯅꯔꯛꯀꯗꯧꯔꯤꯕ ꯑꯁꯤꯅ ꯄ꯭ꯔꯤꯊꯤꯕꯤꯗ ꯍꯦꯛꯇ ꯏꯀꯣꯅꯣꯃꯤꯛꯇ ꯇꯦꯟꯁꯟ ꯑꯣꯏꯅꯕ꯫ ꯑꯗꯨꯒ ꯍꯧꯖꯤꯛꯀ ꯏꯔꯥꯟꯗꯤ ꯃꯈꯣꯏꯒꯤ ꯌꯦꯛꯅꯕ ꯂꯩꯔꯒꯁꯨ ꯃꯈꯣꯏ ꯃꯁꯥꯃꯛ ꯀꯨꯝꯊꯕꯗꯤ ꯌꯥꯗꯕꯅꯤꯅ ꯃꯈꯣꯏꯅ ꯁꯥꯟꯅꯔꯤꯁꯤꯅ ꯄ꯭ꯔꯣꯛꯁꯤ ꯁꯦꯝꯃꯒ ꯌꯃꯟꯗ, ꯍꯤꯖꯕꯨꯜꯂꯥꯗ, ꯂꯦꯕꯥꯅꯣꯟꯗ, ꯁꯨꯝ ꯃꯐꯝ ꯃꯐꯝ ꯀꯌꯥꯗ ꯃꯈꯣꯏꯁꯤ ꯏꯔꯥꯛꯇ, ꯁꯤꯔꯤꯌꯥꯗ ꯃꯁꯤ ꯄꯨꯝꯅꯃꯛꯁꯤ ꯐꯟꯗꯤꯡ ꯇꯧꯔꯒ ꯃꯈꯣꯏ ꯌꯦꯛꯅꯕꯁꯤ ꯃꯈꯣꯏꯒ ꯁꯣꯛꯅꯍꯟꯕ꯫ ꯃꯁꯤꯗꯅꯤ ꯃꯦꯟ ꯏꯔꯥꯟꯅꯤ ꯃꯔꯥꯜ ꯂꯩꯔꯤꯁꯦꯅ ꯍꯥꯏꯗꯨꯅ ꯍꯥꯏꯅꯔꯤꯁꯦ꯫ ꯑꯗꯨꯅ ꯌꯦꯛꯅꯔꯤꯁꯦ ꯏꯁꯔꯥꯌꯦꯜꯅ ꯃꯈꯣꯏꯗ, ꯑꯃꯦꯔꯤꯀꯥꯗ, ꯑꯗꯨꯕꯨ ꯍꯦꯛꯇꯁꯨ ꯇꯧ ꯉꯝꯗꯕ ꯑꯁꯤꯅꯤ ꯄ꯭ꯔꯣꯕ꯭ꯂꯦꯝꯁꯦ꯫ ꯑꯗꯨꯒ ꯃꯔꯛ ꯃꯔꯛꯇ ꯏꯔꯥꯟꯁꯦ ꯑꯐꯥꯎ ꯁꯥꯅ ꯈꯔ ꯌꯥꯝ ꯋꯥ ꯉꯥꯡꯕꯅꯤ, ꯑꯗꯨꯒ ꯃꯅꯨꯡꯗ ꯑꯃꯨꯛꯃꯨꯛꯁꯨ ꯃꯈꯣꯏ ꯑꯐꯕ ꯁꯥꯏ, ꯑꯗꯨꯒ ꯇꯧꯍꯜꯂꯤꯁꯤꯡꯁꯦ ꯃꯈꯣꯏ ꯈꯨꯠ ꯌꯥꯝ ꯌꯥꯎꯈ꯭ꯔ ꯄꯣꯠꯅꯤ꯫ ꯑꯗꯨꯒ ꯃꯈꯣꯏꯗ ꯍꯦꯛꯇ ꯗꯥꯏꯔꯦꯛ ꯍꯦꯛꯇ ꯑꯦꯇꯦꯛ ꯇꯧꯔꯁꯨ ꯌꯥꯗꯕ, ꯒ꯭ꯂꯣꯕꯦꯜ ꯀ꯭ꯔꯥꯏꯁꯤꯁ ꯂꯥꯛꯀꯗꯧꯔꯤꯁꯦ ꯑꯁꯤꯒꯤ ꯃꯔꯝ ꯀꯌꯥ ꯑꯁꯤꯅ꯫ ꯁꯣ, ꯏꯔꯥꯟ ꯑꯁꯦ ꯇꯞꯅ ꯇꯞꯅ ꯄꯥꯋꯔꯐꯨꯜꯗꯤ ꯑꯣꯏꯈꯠꯂꯛꯂꯤ ꯅꯣꯡꯃ ꯅꯣꯡꯃꯒꯤ꯫ ꯑꯗꯨꯒ ꯃꯈꯣꯏꯒ ꯑꯣꯏꯅꯤꯡꯕ ꯑꯣꯏꯈ꯭ꯔꯁꯅꯨ ꯀꯥꯏꯅ ꯄ꯭ꯔꯤꯊꯤꯕꯤꯒꯤ ꯋꯥꯔꯒ ꯑꯣꯏꯔꯛꯄ ꯇꯥꯔꯒꯗꯤ ꯊꯣꯝꯅꯔꯛꯀꯗꯧꯔꯤꯅꯤ꯫ ꯑꯗꯨ ꯍꯧꯖꯤꯛꯀꯤ ꯀꯟꯗꯤꯁꯟꯁꯤ ꯑꯣꯏꯅꯗꯤ ꯏꯔꯥꯟꯗ ꯍꯦꯛꯇ ꯑꯦꯇꯦꯛ ꯇꯧꯕꯁꯦ ꯌꯥꯗꯦ꯫ ꯑꯁꯤꯒꯨꯝꯕ ꯄ꯭ꯔꯣꯕ꯭ꯂꯦꯝ ꯀꯌꯥ ꯂꯩ ꯁꯤꯅꯤ꯫